ꯍꯥꯞꯆꯔꯒꯦꯅꯦ ꯂꯩꯔꯥꯡ ꯅꯨꯡꯁꯤꯕꯤ ꯏꯃꯥꯒꯤ ꯃꯃꯧ ꯑꯣꯏꯒꯗꯕꯤ ꯍꯥꯞꯄꯤꯔꯣ ꯊꯥꯡꯂꯦꯟ ꯃꯥꯟꯖ ꯄꯥꯝꯃꯨꯕ ꯍꯥꯞꯆꯔꯒꯦꯅꯦ ꯊꯥꯡꯂꯦꯟ ꯃꯥꯟꯖ ꯄꯥꯝꯃꯨꯕ ꯍꯥꯞꯄꯤꯔꯣꯅꯦ ꯂꯩꯔꯥꯡ ꯅꯨꯡꯁꯤꯕꯤ ꯍꯥꯞꯆꯔꯒꯦꯅꯦ ꯊꯥꯡꯂꯦꯟ ꯃꯥꯟꯖ ꯄꯥꯝꯃꯨꯕ ꯍꯥꯞꯄꯤꯔꯣꯅꯦ ꯂꯩꯔꯥꯡ ꯅꯨꯡꯁꯤꯕꯤ ꯂꯩꯕꯥꯛ ꯄꯨꯝꯅꯃꯛ ꯂꯩꯁꯥꯡꯈꯣꯡ ꯇꯤꯡꯉꯦꯟ ꯀꯥꯏꯗꯨꯅ ꯂꯩꯕꯥꯛ ꯃꯌꯥꯝ ꯑꯋꯥꯕ ꯇꯥꯔꯦ ꯅꯣꯡꯁꯨ ꯂꯦꯞꯄ ꯂꯩꯇꯅ ꯇꯥꯔꯦ ꯊꯤꯡꯉꯦꯟꯁꯨ ꯊꯤꯡꯕ ꯉꯝꯗꯦ ꯑꯉꯝꯕꯁꯤꯡꯁꯨ ꯇꯥꯛꯄꯤꯌꯨ ꯀꯔꯤꯅꯣ ꯑꯩꯈꯣꯏꯅ ꯍꯧꯖꯤꯛ ꯇꯧꯒꯗꯕ ꯑꯃꯥꯏꯕꯤ ꯇꯥꯟꯅꯕꯅ ꯐꯒꯗ꯭ꯔꯥ ꯑꯗꯨ ꯑꯣꯏꯔꯕꯗꯤ ꯅꯤꯡꯊꯧꯕꯨ ꯇꯨꯔꯦꯟ ꯏꯁꯤꯡ ꯏꯆꯥꯎꯒ ꯃꯥꯏꯕ ꯃꯥꯏꯕꯤꯒꯤ ꯃꯋꯥ ꯇꯥꯕꯁꯤ ꯀꯌꯥ ꯐꯒꯗꯕ ꯃꯥꯟꯗꯦ ꯃꯥꯏꯕ ꯃꯥꯏꯕꯤꯒꯤ ꯃꯋꯥ ꯇꯥꯁꯤ ꯍꯥꯏꯕ ꯅꯠꯇꯦ ꯂꯥꯏꯒꯤ ꯂꯩꯕꯥꯎ ꯇꯥꯁꯤ ꯍꯥꯏꯕꯅꯤꯅꯦ ꯑꯃꯥꯏꯕ ꯑꯃꯥꯏꯕꯤꯒꯤ ꯃꯆꯤꯟꯗꯒꯤ ꯑꯔꯨꯕ ꯋꯥ ꯍꯥꯏꯔꯛꯄꯗ ꯂꯩꯕꯥꯛꯁꯨ ꯏꯅꯤꯡꯊꯧꯁꯨ ꯄꯨꯂꯞ ꯑꯋꯥꯕ ꯇꯥꯃꯤꯟꯅꯒꯗ꯭ꯔꯥ ꯀꯤꯖꯕꯒꯤ ꯋꯥꯅꯤꯅꯦ ꯏꯅꯤꯡꯊꯧ ꯂꯩꯕꯥꯛꯀꯤ ꯋꯥꯅ ꯂꯨꯔꯕꯗꯤ ꯀꯤꯕ ꯌꯥꯔꯣꯏ ꯑꯃꯥꯏꯕ ꯑꯃꯥꯏꯕꯤꯅ ꯑꯔꯨꯕ ꯋꯥ ꯍꯥꯏꯔꯛꯂꯕꯁꯨ ꯃꯥꯅ ꯍꯥꯏꯕ ꯅꯠꯇꯦ ꯂꯥꯏꯅ ꯍꯥꯏꯕ ꯋꯥꯅꯤ ꯈꯟꯗꯣꯛꯂꯁꯤ ꯑꯉꯝꯕ ꯁꯥ ꯂꯩꯕꯥꯛꯀꯤ ꯑꯃꯥꯏꯕ ꯑꯃꯥꯏꯕꯤ ꯀꯧꯗꯨꯅ ꯂꯩꯃꯥꯡ ꯐꯝꯍꯜꯂꯨ ꯊꯤꯜꯂꯕꯅꯤ ꯐꯒꯅꯤ ꯏꯅꯤꯡꯊꯧ ꯈꯥꯅ ꯆꯥꯎꯕ ꯋꯥꯡꯕ꯭ꯔꯦꯟꯒꯤ ꯐꯥꯡꯈꯣꯡꯗ ꯇꯥꯏꯕꯪ ꯃꯤꯒꯤ ꯐꯤꯖꯤ ꯐꯤꯅꯥꯅ ꯁꯣꯛꯈ꯭ꯔꯦ ꯃꯗꯨꯅ ꯇꯥꯏꯕꯪ ꯃꯄꯨꯅ ꯁꯥꯎꯕꯗꯒꯤ ꯅꯣꯡ ꯂꯦꯞꯇꯅ ꯇꯥꯕꯅꯤ ꯈꯪꯖꯧꯍꯦ ꯀꯅꯥꯒꯨꯝꯕꯤ ꯂꯩꯁꯥꯕꯤ ꯂꯥꯏꯖꯅꯨꯡꯒꯤ ꯂꯩꯔꯥꯡ ꯀꯣꯂꯣꯏ ꯃꯤꯡ ꯑꯔꯣꯏꯕꯗ ꯅꯨ ꯇꯥꯕꯤ ꯑꯃ ꯊꯤꯡꯉꯦꯟꯁꯦ ꯊꯤꯡꯕꯗ ꯍꯥꯞꯂꯕꯗꯤ ꯁꯣꯏꯗꯅ ꯃꯥꯏ ꯄꯥꯛꯄ ꯉꯝꯒꯅꯤ ꯈꯪꯖꯧꯍꯦ ꯏꯁ ꯀꯔꯤ ꯃꯇꯧꯅꯣ ꯁꯤꯗꯤ ꯂꯨꯒꯗꯧꯔꯤꯗ ꯏꯃꯥꯒꯤ ꯕꯦꯝꯃ ꯀꯩꯔꯣꯏꯀꯥꯏ ꯃꯃꯥꯡꯗ ꯂꯨꯈ꯭ꯔꯥꯕꯤ ꯃꯃꯥꯅ ꯌꯣꯛꯄ ꯇꯥꯍꯟꯒꯅꯨꯀꯣ ꯏꯃꯥꯅ ꯅꯈꯣꯏꯕꯨ ꯅꯤꯡꯊꯤꯅ ꯁꯦꯟꯅꯕꯁꯨ ꯉꯝꯗꯦ ꯊꯝꯕꯥꯅꯨ ꯏꯃꯥ ꯑꯩ ꯂꯣꯏ ꯈꯪꯉꯤ ꯅꯆꯥ ꯀꯩꯗꯧꯅꯨꯡꯗꯁꯨ ꯏꯃꯥꯒꯤ ꯃꯥꯏ ꯆꯣꯠꯅꯕ ꯊꯕꯛ ꯇꯧꯔꯣꯏꯌꯦ ꯃꯃꯥ ꯑꯩ ꯇꯨꯝꯅꯤꯡꯉꯦ ꯏꯇꯥ ꯊꯝꯕꯥꯅꯨ ꯅꯪꯗꯤ ꯅꯔꯥꯏꯕꯛ ꯐꯩꯗꯀꯣ ꯏꯇꯥ ꯆꯥꯎꯕꯤ ꯑꯩꯒꯤ ꯂꯥꯏꯕꯛꯁꯤꯗꯤ ꯈꯣꯏꯃꯨ ꯑꯃꯠꯇꯕꯨ ꯍꯦꯛ ꯉꯪꯂꯗꯦ ꯅꯪꯒꯤꯗꯤ ꯇꯥ ꯆꯥꯎꯔꯦ ꯂꯩꯔꯤꯗꯨꯗꯤ ꯆꯠꯂꯣꯍꯦ ꯀꯩꯅꯣ ꯑꯍꯤꯡ ꯑꯊꯦꯡꯕꯁꯤꯗ ꯍꯧꯖꯤꯛꯇꯤ ꯁꯨ ꯆꯠꯄꯁꯨ ꯌꯥꯗꯕꯅꯤꯅ ꯆꯥꯅꯕ ꯈꯔ ꯄꯨꯔꯛꯄꯅꯦ ꯁꯦ ꯂꯧꯁꯜꯂꯨ ꯄꯨꯔꯛꯇ꯭ꯔꯁꯨ ꯌꯥꯔꯕꯗꯨꯕꯨ ꯅꯪꯒꯤ ꯑꯋꯥꯕ ꯍꯥꯏꯕꯁꯦ ꯑꯩꯒꯤꯁꯨ ꯋꯥꯕꯅꯦ ꯑꯩꯒꯤ ꯋꯥꯕꯗꯁꯨ ꯅꯪꯅ ꯁꯔꯨꯛ ꯌꯥꯕꯤꯌꯨ ꯑꯩ ꯆꯠꯂꯨꯒꯦ ꯍꯌꯦꯡ ꯀꯣꯔꯧ ꯃꯥꯅ ꯆꯪꯗ꯭ꯔꯤꯉꯩ
ꯈꯨꯟꯒꯤ ꯄꯨꯈ꯭ꯔꯤ ꯃꯄꯥꯟꯗ ꯊꯣꯛꯂꯛꯑꯣ ꯑꯩ ꯅꯪꯕꯨ ꯉꯥꯏꯔꯝꯒꯦ ꯆꯠꯂꯨꯈꯤꯒꯦꯀꯣ Napang kana yaudana nadom tarak leirambadi paunam sing aibu ngairibra Kanagumba mak ngaijarambani. Tadabo ngaijabana sade. Tao hamanu aroi boina aina nangona haijari aina manushi pakhang itung inbiro aigi chagaigi mau oibiro Tada nachalbu waraubi gano. Hadak mapoksigi laidana mathang mapoktasu oiraroi. Kayam kuirage ngaiba Ngaktang oiri. Manu, nuja nang haigali bedo. Nang isi matam lagi. Ay ngonda haijab. Nu tabi thamanu. Ay gi oi phangoi do nang. Kana gi makada. Nok na lei bedo. Ay yeng bangam. Ay sang khok tinge. Ting bada ha. Am ka tamani ni.